ꯆꯨꯔꯥꯆꯥꯟꯄꯨꯔꯒꯤ ꯀꯥꯡꯕꯥꯏ ꯈꯨꯟꯗꯒꯤ ꯆꯍꯤ 12 ꯈꯛꯇ ꯉꯥꯏꯔꯤꯕ ꯅꯨꯄꯥ ꯃꯆꯥ ꯑꯃ ISSLC exam 2020ꯗ ꯁꯔꯨꯛ ꯌꯥꯕꯗ ꯕꯣꯔꯗ ꯑꯣꯐ ꯁꯦꯀꯦꯟꯗꯔꯤ ꯑꯦꯖꯨꯀꯦꯁꯟ ꯃꯅꯤꯄꯨꯔꯅ ꯑꯌꯥꯕ ꯄꯤꯈ꯭ꯔꯦ꯫ ꯅꯨꯄꯥ ꯃꯆꯥ ꯑꯗꯨꯒꯤ ꯃꯃꯤꯡ ꯄꯥꯎꯂꯥ ꯂꯨꯡꯃꯣꯟ ꯀꯧꯏ꯫ ꯀꯥꯡꯕꯥꯏꯗꯒꯤ ꯖꯦꯟ ꯈꯣꯂꯤꯌꯟ ꯑꯃꯁꯨꯡ ꯕꯣꯏꯖꯦꯝꯒꯤ ꯃꯆꯥꯅꯨꯄꯥꯅꯤ꯫ ꯃꯍꯥꯛꯀꯤ IQ ꯋꯥꯡꯕ ꯑꯃꯗꯤ ꯃꯦꯟꯇꯦꯜ ꯑꯦꯖꯗ ꯌꯦꯡꯂꯒ ꯕꯣꯔꯗꯅ ꯑꯈꯟꯅꯕ ꯀꯦꯁ ꯑꯣꯏꯅ ꯐꯦꯕ꯭ꯔꯨꯋꯥꯔꯤ ꯊꯥꯗꯒꯤ ꯍꯧꯗꯨꯅ ꯄꯥꯡꯊꯣꯛꯀꯗꯧꯔꯤꯕ ꯀ꯭ꯂꯥꯁ 10 ꯑꯦꯛꯖꯥꯝꯗ ꯐꯝꯕꯒꯤ ꯑꯌꯥꯕ ꯄꯤꯈꯤꯕꯅꯤ꯫ 2007ꯇ ꯄꯣꯛꯄ ꯄꯥꯎꯂꯥ ꯂꯨꯡꯃꯣꯟ ꯀ꯭ꯂꯥꯁ 10 ꯑꯦꯛꯖꯥꯝ ꯐꯝꯍꯟꯕꯤꯅꯕ ꯑꯦꯖꯨꯀꯦꯁꯟ ꯗꯤꯄꯥꯔꯠꯃꯦꯟꯗ ꯋꯥꯀꯠꯂꯛꯄꯗꯒꯤ ꯗꯤꯄꯥꯔꯠꯃꯦꯟꯅ ꯔꯤꯝꯁꯀꯤ ꯗꯤꯄꯥꯔꯠꯃꯦꯟ ꯑꯣꯐ ꯀ꯭ꯂꯤꯅꯤꯀꯦꯜ ꯁꯥꯏꯀꯣꯂꯣꯖꯤꯒ ꯍꯥꯟꯅ ꯇꯥꯟꯅꯕꯒ ꯂꯣꯏꯅꯅ ꯃꯍꯥꯛꯄꯨ ꯁꯥꯏꯀꯣꯂꯣꯖꯤꯀꯦꯜ ꯇꯦꯁꯁꯤꯡ ꯇꯧꯔꯕ ꯃꯇꯨꯡ ꯒ꯭ꯔꯤꯟ ꯁꯤꯒꯅꯦꯜ ꯄꯤꯔꯛꯈꯤ ꯍꯥꯏꯔꯤ꯫ ꯔꯤꯝꯁꯀꯤ ꯀ꯭ꯂꯤꯅꯤꯀꯦꯜ ꯁꯥꯏꯀꯣꯂꯣꯖꯤꯅ ꯄꯤꯔꯛꯄ ꯔꯤꯄꯣꯔꯠꯇ ꯃꯍꯥꯛꯀꯤ IQ test ꯇꯧꯕꯗ ꯃꯍꯥꯛꯀꯤ ꯃꯦꯟꯇꯦꯜ ꯑꯦꯖ ꯑꯁꯦ ꯆꯍꯤ 17ꯀ ꯊꯥ 5ꯅꯤ꯫ ꯃꯍꯥꯛꯀꯤ ꯕꯦꯖꯦꯜ ꯑꯦꯖꯅ ꯆꯍꯤ 14 ꯑꯃꯗꯤ ꯇꯔꯃꯤꯅꯦꯜ ꯑꯦꯖꯅ ꯆꯍꯤ 22ꯅꯤ ꯍꯥꯏꯅꯁꯨ ꯔꯤꯄꯣꯔꯠ ꯄꯤꯔꯛꯈꯤ꯫ ꯃꯍꯥꯛꯀꯤ IQ ꯑꯁꯦ 141ꯅꯤ꯫ ꯃꯁꯤ ꯁꯨꯄꯔꯤꯌꯔ ꯏꯟꯇꯦꯂꯦꯛꯆꯨꯋꯦꯜꯅꯤ ꯍꯥꯏꯅꯁꯨ ꯔꯤꯄꯣꯔꯠꯇ ꯄꯜꯂꯤ꯫ ꯔꯤꯄꯣꯔꯠ ꯑꯗꯨ ꯐꯪꯂꯕ ꯃꯇꯨꯡ ꯕꯣꯔꯗ ꯑꯣꯐ ꯁꯦꯀꯦꯟꯗꯔꯤ ꯑꯦꯖꯨꯀꯦꯁꯟ ꯃꯅꯤꯄꯨꯔꯒꯤ ꯁꯦꯀ꯭ꯔꯦꯇꯔꯤꯅ ꯉꯔꯥꯡ ꯃꯍꯥꯛꯄꯨ ꯀ꯭ꯂꯥꯁ 10 ꯑꯦꯛꯖꯥꯝꯗ ꯐꯝꯕꯒꯤ ꯑꯌꯥꯕ ꯄꯤꯈꯤꯕꯅꯤ꯫ ꯄꯥꯎꯂꯥ ꯂꯨꯡꯃꯣꯟ ꯍꯧꯖꯤꯛ ꯃꯥꯎꯟ ꯑꯣꯂꯤꯚ ꯁ꯭ꯀꯨꯜꯗ ꯇꯝꯂꯤ ꯍꯥꯏꯔꯤ꯫ ꯑꯔꯣꯏꯕꯗ ꯄꯥꯎꯕꯤꯂꯥꯏ ꯅ꯭ꯌꯨꯁ ꯔꯤꯗꯔꯒꯤ ꯚꯤꯗꯤꯑꯣ ꯌꯦꯡꯕꯤꯔꯤꯕ ꯈꯨꯗꯤꯡꯃꯛꯄꯨ ꯊꯥꯒꯠꯆꯔꯤ꯫